ꯁꯤ ꯃꯌꯥꯝꯁꯦ ꯁꯤꯒ ꯆꯤꯀꯟ ꯂꯩꯔꯦ ꯁꯤ ꯑꯩ ꯅꯨꯄꯥꯅ ꯆꯥꯝꯕꯤꯔꯝꯃꯅꯤꯁꯦ ꯍꯦꯜꯂꯣ ꯃꯌꯥꯝ ꯉꯁꯤꯗꯤ ꯑꯩ ꯆꯤꯀꯟ ꯊꯣꯡꯗꯣꯏꯅꯦꯕꯀꯣ ꯃꯌꯥꯝ ꯀꯥꯏꯗꯅ ꯂꯩꯁꯦ ꯈꯪꯕ꯭ꯔꯥ ꯁꯤ ꯌꯦꯡꯉꯨꯁꯦ ꯁꯪꯒꯣꯏꯗꯅꯤ ꯍꯧꯖꯤꯛ ꯂꯩꯁꯦ ꯑꯩ ꯏꯆꯥꯅꯨꯄꯥꯅꯤꯁꯦ ꯏꯆꯥꯅꯨꯄꯥ ꯃꯝꯃꯦ ꯃꯥꯁꯨ ꯆꯣꯄꯔ ꯄꯥꯏ ꯁꯥꯟꯅꯔꯤꯕꯁꯦ ꯃꯌꯥꯝ ꯉꯁꯤꯗꯤ ꯆꯤꯀꯟ ꯊꯣꯡꯗꯔꯒꯦ ꯑꯩꯈꯣꯏ ꯃꯅꯤꯄꯨꯔꯗꯒꯤ ꯑꯩꯈꯣꯏ ꯏꯆꯦꯒ ꯑꯗꯩꯗꯤ ꯑꯩꯈꯣꯏ ꯇꯥꯆꯧꯅꯦ ꯀꯩꯅꯤ ꯑꯉꯥꯡ ꯑꯩꯈꯣꯏ ꯁꯉꯥꯏ ꯐꯦꯁꯇꯤꯚꯦꯜ ꯌꯦꯡꯕ ꯆꯠꯈꯤꯕꯀꯣ ꯑꯗꯣ ꯃꯣꯏ ꯍꯜꯂꯛꯀꯅꯤ ꯈꯔ ꯊꯦꯡꯉꯛꯀꯅꯤ ꯍꯥꯏꯗꯨꯅ ꯑꯩ ꯍꯧꯖꯤꯛ ꯃꯣꯏ ꯂꯥꯛꯄꯒꯤ ꯍꯣꯔꯦꯟ ꯆꯤꯀꯟꯁꯦ ꯊꯣꯡꯗꯣꯔꯕꯅꯦꯕꯀꯣ ꯊꯣꯡꯉ ꯈꯣꯠꯂ ꯊꯝꯃꯒꯦꯕꯀꯣ ꯃꯣꯏ ꯍꯣꯔꯦꯟ ꯂꯥꯛꯑꯒ ꯁꯥꯅ ꯍꯥꯎꯅ ꯆꯥꯅꯕ ꯌꯦꯡꯍꯜꯂꯒꯦꯀꯣ ꯀꯩꯅꯣ ꯊꯣꯡꯒꯅꯤ ꯍꯥꯏꯗꯣ ꯌꯦꯡꯍꯜꯂꯒꯦ ꯆꯤꯀꯟꯒꯤ ꯃꯆꯜ ꯃꯔꯥꯡ ꯁꯤ ꯃꯌꯥꯝꯁꯦ ꯁꯤꯒ ꯆꯤꯀꯟ ꯂꯩꯔꯦ ꯁꯤ ꯑꯩ ꯅꯨꯄꯥꯅ ꯆꯥꯝꯕꯤꯔꯝꯃꯅꯤꯁꯦ ꯁꯤꯗꯅ ꯏꯁꯤꯡ ꯂꯩꯔꯦ ꯁꯤꯒꯅ ꯁꯤ ꯇꯤꯐꯤꯟ ꯕꯣꯛꯁꯅꯤꯁꯦ ꯁꯤ ꯀꯩꯅꯣꯁꯤ ꯃꯈꯨꯝ ꯄꯥꯟꯕꯤꯁꯦ ꯑꯩ ꯏꯆꯥꯅꯨꯄꯥ ꯄꯣꯛꯄꯣꯒ ꯑꯗꯩꯗꯤ ꯏꯆꯥꯅꯨꯄꯥ ꯑꯇꯣꯝꯕ ꯅꯅꯥꯎꯕꯒ ꯃꯣꯏꯗꯤ ꯀꯩꯅꯣ ꯆꯥꯗꯦ ꯃꯣꯔꯣꯛ ꯆꯥꯗꯕꯅꯤꯅ ꯑꯉꯥꯡꯁꯤꯡꯗꯤ ꯈꯥꯏꯗꯣꯛꯑ ꯊꯝꯕꯤꯔꯒꯦ ꯁꯤꯒ ꯃꯣꯔꯣꯛ ꯍꯥꯞꯄꯤꯉꯩꯗ ꯁꯤꯒ ꯊꯥꯎ ꯂꯩꯔꯦ ꯁꯤꯒ ꯍꯋꯥ ꯂꯩꯔꯦ ꯀꯦꯔꯣꯁꯤꯟ ꯍꯥꯏꯅꯁꯨ ꯈꯪꯅꯩ ꯏꯝꯐꯥꯜꯅꯗꯤ ꯑꯌꯥꯝꯕ ꯀꯦꯔꯣꯁꯤꯟ ꯍꯥꯏꯅ ꯈꯪꯅꯕꯅꯤ ꯑꯩꯈꯣꯏ ꯁꯤꯒꯅ ꯍꯋꯥ ꯍꯥꯏꯔꯦ ꯁꯤꯅ ꯃꯆꯜ ꯃꯔꯥꯡ ꯂꯩꯔꯦ ꯁꯤꯒ ꯁꯤ ꯈꯥꯡꯅꯤꯀꯣ ꯌꯣꯠꯀꯤ ꯈꯥꯡꯗꯅꯤ ꯊꯣꯡꯗꯣꯏꯁꯦ ꯂꯩꯔꯪꯒꯅꯤꯀꯣ ꯂꯩꯔꯪꯗꯅ ꯊꯣꯡꯕꯅ ꯍꯥꯎꯕꯅꯤ ꯂꯩꯔꯪꯗ ꯑꯣꯏꯅ ꯊꯣꯡꯉꯒꯦ ꯂꯩꯔꯪꯁꯦ ꯋꯥꯏꯁꯦ ꯐꯖꯅ ꯇꯩꯊꯣꯛꯑ ꯊꯝꯃꯕꯅꯤ ꯁꯤ ꯊꯣꯡꯗꯣꯏꯅꯤ ꯁꯤ ꯁꯤꯡ ꯂꯩꯔꯦ ꯁꯤꯡꯁꯦ ꯄꯄꯥꯅ ꯊꯥꯡꯗꯕꯤꯔꯝꯃꯅꯤ ꯃꯊꯛꯇ ꯊꯥꯡꯒꯠꯂ ꯊꯝꯃꯦꯕꯀꯣ ꯁꯣꯝꯗꯅ ꯑꯩ ꯏꯆꯥꯅꯨꯄꯥ ꯁꯥꯟꯅꯕꯩ ꯒꯥꯔꯤ ꯂꯩꯔꯦ ꯑꯩ ꯏꯆꯥꯅꯨꯄꯥ ꯁꯤ ꯑꯃꯅ ꯆꯣꯄꯔ ꯇꯛꯑꯝꯕꯩꯅꯤ ꯏꯆꯥꯅꯨꯄꯥꯅ ꯍꯥꯏ ꯃꯌꯥꯝ ꯇꯧꯔꯝꯃ ꯆꯥꯊꯕ ꯆꯪ ꯆꯤꯡꯉꯣ ꯃꯈꯨꯠꯇ ꯎꯂꯧꯗꯅ ꯍꯥꯏ ꯃꯌꯥꯝ ꯑꯩꯈꯣꯏ ꯆꯤꯀꯟ गाड़ी मेरे पापा टिक्की से चखीबल ककाना नबीरे ꯑꯣ ꯀꯀꯥꯅ ꯂꯩꯕꯤꯔꯝꯃꯤꯕ गाड़ी ꯑꯣꯀꯦ ꯆꯠꯂꯣ ꯃꯌꯥꯝ ꯑꯩꯈꯣꯏ ꯍꯧꯖꯤꯛ ꯊꯣꯡꯕ ꯍꯧꯔꯒꯦ ꯃꯩꯁꯨ ꯈꯣꯠꯄ ꯍꯧꯔꯦ ꯍꯧꯖꯤꯛ ꯈꯥꯡ ꯊꯥꯡꯒꯠꯇ꯭ꯔꯣꯃꯤ ꯃꯌꯥꯝ ꯈꯥꯡ ꯊꯥꯡꯒꯠꯄ ꯍꯧꯔꯦ ꯁꯦ ꯃꯌꯥꯝ ꯀꯩꯅꯣꯝ ꯌꯦꯡꯒꯦꯔꯥ ꯁꯤ ꯎꯃꯣꯔꯣꯛꯁꯦ ꯐꯖꯗ꯭ꯔꯗꯤ ꯌꯦꯡꯉꯨꯁꯦ मामा पिंक कलरनी ꯔꯦꯗ ꯀꯂꯔꯅꯤ सीना ꯎꯃꯣꯔꯣꯛꯁꯦ सीना ꯁꯤ ꯔꯦꯗ ꯀꯂꯔꯅꯤ ꯁꯦ ꯍꯣꯔꯦꯟ ꯍꯤꯟꯖꯥꯡ ꯊꯣꯡꯕꯗ ꯊꯥꯛꯇꯣꯏꯅꯤ ꯁꯦ ꯑꯉꯥꯡꯒꯤ ꯍꯤꯟꯖꯥꯡ ꯂꯧꯊꯣꯛꯈꯤꯕ ꯂꯣꯏꯔꯒ ꯁꯤꯅ ꯁꯦ ꯆꯅꯝ ꯃꯄꯨꯝꯅꯤꯁꯦ ꯁꯤ ꯇꯥꯆꯧꯁꯨ ꯌꯥꯝ ꯄꯥꯝꯃꯦ ꯑꯩꯈꯣꯏ ꯏꯅꯥꯎꯄꯥꯁꯨ ꯌꯥꯝ ꯄꯥꯝꯃꯦ ꯑꯗꯩ ꯗꯥꯔꯕꯤꯁꯨ ꯍꯥꯞꯄꯤ ꯁꯦ ꯃꯣꯏ ꯑꯍꯨꯝꯒꯤ ꯑꯃꯃꯝ ꯍꯥꯞꯄꯦꯕ मामा मामा हाय मैम ꯊꯥꯎ ꯍꯩꯔꯒꯦ ꯃꯌꯥꯝ ꯃꯌꯥꯝ ꯍꯧꯖꯤꯛ ꯊꯥꯎꯁꯦ ꯕꯪ ꯕꯪ ꯁꯥꯔꯦꯕꯁꯦ ꯑꯩ ꯍꯧꯖꯤꯛ ꯇꯦꯖꯄꯇꯥ ꯀꯩꯀꯥꯁꯦ ꯌꯩꯁꯟꯈ꯭ꯔꯒꯦ आई खांगी ꯁꯤꯁꯤꯅ ꯇꯤꯜꯍꯧꯅꯤ मम्मा वो पाई कर दे ꯁꯣꯝꯗꯅ ꯆꯤꯀꯟꯒꯤ ꯃꯁꯥꯂꯥꯁꯦ ꯈꯤꯇꯪ ꯌꯥꯏꯉꯩ ꯍꯥꯞꯀꯦ हापो ꯑꯗꯩꯗꯤ ꯊꯨꯝꯁꯦ ꯈꯤꯇꯪ ꯑꯃ ꯍꯥꯞꯄꯒꯦ ꯇꯣꯠꯂꯒ ꯊꯝꯃꯒꯦ ꯑꯗꯩꯗꯤ ꯁꯦ ꯊꯥꯎ ꯑꯍꯤꯡꯕꯁꯦ ꯈꯤꯇꯪ ꯑꯃ ꯍꯥꯞꯄꯒꯦ मामा पापू ने थाउगी मग ꯁꯤ ꯇꯣꯠꯂꯅꯦꯕ ꯁꯤ ꯐꯖꯅ ꯇꯣꯠꯂꯒ ꯊꯝꯃꯅꯦꯕ ꯉꯥꯏꯍꯥꯛ ꯑꯗꯨ ꯂꯣꯏꯔꯒ ꯁꯣꯝꯗ ꯁꯦ ꯇꯤꯜꯍꯧꯁꯦ ꯉꯧꯏꯁꯦ ꯁꯤꯒ ꯍꯥꯞꯆꯤꯟꯗꯣꯏꯅꯦ ꯁꯤ ꯆꯅꯝꯁꯦ ꯍꯥꯏꯐꯦꯠꯇꯪ ꯉꯧꯈꯤꯒꯦ ꯍꯧꯖꯤꯛ ꯀꯥꯕꯣꯛ ꯉꯧꯔ ꯊꯝꯒꯦ ꯑꯗꯨꯒ ꯍꯣꯔꯦꯟ ꯍꯤꯟꯖꯥꯡ ꯃꯍꯤ ꯍꯥꯞꯄꯦ ꯀꯥꯟꯗꯨꯒ ꯃꯌꯥꯝꯁꯦ ꯆꯅꯝꯁꯦ ꯑꯩ ꯍꯥꯞꯀꯦꯕ ꯍꯥꯎꯅꯕ मामा ꯃꯌꯥꯝ ꯆꯅꯝ ꯍꯥꯞꯄꯒꯦ
ꯉꯥꯛꯇꯪ 2-3 ꯃꯤꯅꯤꯠ ꯃꯨꯛ ꯐ꯭ꯔꯥꯏ ꯇꯧꯔꯒꯦ ꯑꯗꯨ ꯂꯣꯏꯔꯒ ꯑꯃꯨꯛ ꯁꯤꯡ ꯑꯃꯨꯛ ꯍꯥꯞꯄꯒꯦ Mama tidak di. ꯍꯧꯖꯤꯛ ꯁꯤꯡ ꯑꯃꯨꯛ ꯍꯥꯞꯄꯒꯦꯁꯦ ꯃꯌꯥꯝ ꯁꯤꯡ ꯍꯥꯞꯄꯦ ꯍꯥꯞꯄꯦ ꯑꯗꯨꯗꯤ ꯍꯧꯖꯤꯛ ꯁꯥꯁꯤꯃꯨꯛ ꯍꯥꯞꯄꯒꯦ ꯄꯣꯠꯁꯦ ꯁꯥꯁꯤꯒ ꯂꯩꯔꯦ ꯗꯥꯏꯔꯦꯛ ꯁꯨꯃꯥꯏꯅ ꯁꯨꯝ ꯍꯩꯖꯤꯜꯂꯗꯧꯔꯝ Mama, mama itu. ꯃꯌꯥꯝ ꯒꯥꯔꯂꯤꯛ ꯄꯦꯁꯃꯨꯛ ꯍꯥꯞꯄꯒꯦ ꯁꯤ ꯒꯥꯔꯂꯤꯛ ꯄꯦꯁ ꯂꯩꯔꯦ ꯁꯤꯒ ꯍꯥꯞꯄꯒꯦ ꯁꯥꯁꯤꯒ ꯃꯌꯥꯝ ꯇꯣꯃꯦꯇꯣ ꯄꯦꯁꯁꯦ ꯁꯤꯒ ꯂꯩꯔꯦ ꯇꯣꯃꯦꯇꯣ ꯄꯦꯁꯁꯤꯃꯨꯛ ꯍꯥꯞꯆꯔꯒꯦ ꯍꯧꯖꯤꯛ ꯁꯥꯁꯦ ꯀꯟꯅ ꯃꯥꯏꯅꯀꯣ Mama chicken chicken apa? ꯆꯤꯛꯀꯟ ꯊꯣꯡꯕ ꯂꯣꯏꯗ꯭ꯔꯤꯗ ꯃꯁꯥꯂꯥ ꯍꯥꯞꯄꯗ ꯋꯥꯠꯂꯤ ꯃꯌꯥꯝ ꯋꯥꯠꯂꯤ ꯃꯌꯥꯝꯁꯦ ꯒꯔꯝ ꯃꯁꯥꯂꯥ ꯑꯃꯨꯛ ꯍꯥꯞꯄꯒꯦ ꯑꯗꯩꯗꯤ ꯁꯣꯝꯗꯩꯅ ꯍꯜꯗꯤ ꯆꯥꯃꯁ ꯑꯃ ꯍꯥꯞꯄꯒꯦ ꯑꯗꯩꯗꯤ ꯁꯣꯝꯗꯅ ꯀꯥꯁꯃꯤꯔꯤ ꯃꯤꯔꯆ ꯄꯥꯎꯗꯔꯗꯣ ꯃꯆꯨ ꯐꯖꯅꯕ ꯈꯔ ꯍꯥꯞꯄꯒꯦ ꯃꯣꯔꯣꯛ ꯑꯁꯥꯕꯗꯤ ꯍꯥꯞꯈꯤꯔꯣꯏ ꯑꯉꯥꯡ ꯆꯥꯕ ꯉꯝꯃꯣꯏ ꯍꯣꯔꯦꯟꯗꯤ ꯑꯗꯨꯅ ꯃꯣꯔꯣꯛ ꯑꯁꯥꯕꯁꯦ ꯍꯥꯞꯈꯤꯔꯣꯏꯒꯦ ꯃꯌꯥꯝ Mama. ꯁꯤ ꯐꯖꯅ ꯑꯣꯠꯈꯥꯏꯔꯅꯤ ꯃꯅꯤꯡ ꯃꯃꯥꯡ ꯇꯧꯗꯅ ꯃꯍꯤꯁꯦ ꯆꯨꯞꯇ꯭ꯔꯤꯕꯛꯇꯤ ꯉꯧꯔꯒꯦ ꯃꯌꯥꯝ ꯁꯥꯁꯦ ꯐꯖꯅ ꯃꯨꯟꯍꯟꯗꯗꯤ ꯍꯥꯎꯇꯦ ꯃꯌꯥꯝꯁꯦ ꯑꯂꯨ ꯂꯩꯔꯦꯁꯦ ꯑꯂꯨꯁꯤꯃꯨꯛ ꯍꯥꯞꯄꯒꯦ ꯃꯌꯥꯝ ꯍꯧꯖꯤꯛ ꯐꯨꯜꯂꯤ ꯗ꯭ꯔꯥꯏ ꯐ꯭ꯔꯥꯏ ꯑꯣꯏꯔꯦ ꯍꯧꯖꯤꯛ ꯏꯁꯤꯡꯁꯦ ꯍꯥꯞꯄꯒꯦ ꯍꯥꯎꯗ꯭ꯔꯣꯃꯤꯍꯦ ꯏꯁꯤꯡ ꯍꯥꯞꯄꯦ ꯍꯧꯖꯤꯛ ꯑꯗꯨꯒ ꯃꯈꯨꯝꯁꯦ ꯐꯖꯅ ꯀꯨꯞꯁꯜꯂꯅꯤ ꯑꯗꯨꯒ ꯉꯥꯏꯍꯥꯛꯇꯪ ꯁꯧꯍꯜꯂꯅꯤ 5 ꯃꯤꯅꯤꯠ Suku tariko dari saja. ꯃꯌꯥꯝ ꯍꯤꯟꯖꯥꯡ ꯃꯍꯤ ꯑꯃꯨꯛ ꯍꯥꯞꯄꯒꯦ ꯍꯧꯖꯤꯛ ꯍꯤꯟꯖꯥꯡ ꯃꯍꯤ ꯍꯥꯞꯄꯦ Mana ada pusada. ꯂꯣꯏꯗ꯭ꯔꯤ ꯋꯥꯠꯂꯤꯌꯦ Mama, maku. Mama camut. ꯁꯥꯕꯅꯤ Mama camuti. ꯁꯤ ꯊꯨꯝꯁꯦ ꯃꯌꯥꯝ ꯍꯥꯞꯄꯒꯦ ꯍꯥꯎꯗ꯭ꯔꯣ Mama isage. ꯑꯗꯨꯅ ꯆꯤꯛꯀꯟ ꯃꯁꯥꯂꯥ Mama chicken musala sage. ꯗꯤ ꯉꯁꯥꯏ ꯐ꯭ꯔꯥꯏ ꯇꯧꯔ ꯊꯝꯕ ꯆꯅꯝꯗꯣ ꯍꯥꯞꯄꯦ ꯆꯅꯝ ꯍꯥꯞꯄꯒꯦ ꯕꯁ ꯃꯌꯥꯝꯁꯤꯗ ꯂꯩꯔꯦ ꯏꯆꯥꯅꯨꯄꯥ ꯑꯅꯤꯒꯤ ꯈꯥꯏꯗꯣꯛꯑꯦ ꯑꯗꯩ ꯀꯤꯡ ꯆꯤꯜꯂꯤꯁꯦ ꯍꯥꯞꯆꯤꯜꯂꯅꯦꯕ ꯁꯦ ꯍꯧꯖꯤꯛ ꯍꯥꯞꯆꯤꯜꯂꯦ ꯑꯗꯩꯗꯤ ꯐꯥꯏꯅꯦꯜꯂꯤ ꯆꯤꯛꯀꯟ ꯃꯁꯥꯂꯥꯁꯦ ꯑꯃꯨꯛ ꯍꯥꯞꯄꯒꯦ ꯃꯅꯝ ꯃꯍꯥ ꯅꯨꯡꯁꯤꯅꯕ ꯑꯗꯩ ꯁꯤꯅ ꯗꯥꯜꯆꯤꯅꯤ ꯂꯩꯔꯦ ꯁꯤꯁꯦ ꯑꯩꯅ ꯁꯨꯒꯥꯏꯔꯦ ꯑꯗꯨꯝ ꯄꯦꯀꯦꯠꯇ ꯑꯣꯏꯅ ꯁꯤꯁꯦ ꯍꯥꯞꯆꯤꯜꯂꯅꯤ ꯃꯌꯥꯝ ꯐꯥꯏꯅꯦꯜꯂꯤ ꯂꯣꯏꯔꯦ ꯍꯣꯔꯦꯟ ꯏꯆꯦ ꯍꯣꯏ ꯂꯥꯛꯑꯒ ꯁꯥꯅ ꯁꯔꯞ ꯇꯧꯔꯅꯤ ꯑꯗꯨꯒ ꯆꯥꯔꯅꯤ
ꯁꯨꯝꯗꯅ ꯃꯩ ꯃꯨꯊꯠꯄꯒꯤ ꯂꯩꯔꯦ ꯏꯁꯤꯡ ꯄꯨꯔꯛꯇꯦ ꯏꯁꯤꯡ ꯃꯨꯊꯠꯂꯅꯤ ꯁꯦ ꯈꯥꯡ ꯈꯥꯂꯤꯅꯤ ꯁꯦ ꯂꯣꯏꯔꯦ ꯉꯁꯤꯒꯤ ꯆꯤꯛꯀꯟ ꯊꯣꯡꯕ